BJP ꯑꯃꯁꯨꯡ ꯆꯠꯃꯤꯟꯅꯔꯤꯕ ꯄꯥꯔꯇꯤꯒꯤ MLAꯁꯤꯡ ꯗꯤꯜꯂꯤꯗ ꯄꯥꯏꯁꯤꯟꯈ꯭ꯔꯦ꯫ ꯈꯣꯡꯆꯠ ꯑꯁꯤꯅ ꯄꯣꯖꯤꯇꯤꯚ ꯑꯥꯎꯠꯀꯝ ꯂꯥꯛꯀꯅꯤ ꯊꯥꯖꯩ, ꯅꯣꯡꯊꯣꯝꯕꯝ ꯕꯤꯔꯦꯟ꯫ ꯁꯦꯟꯇꯔꯒꯤ ꯂꯨꯆꯤꯡꯕꯁꯤꯡꯅ ꯀꯧꯔꯛꯄꯗꯒꯤ ꯉꯁꯤ ꯅꯨꯡꯊꯤꯜ BJP Manipur ꯄ꯭ꯔꯗꯦꯁꯀꯤ ꯄ꯭ꯔꯁꯤꯗꯦꯟꯠ ꯑꯦ ꯁꯔꯗꯥ ꯌꯥꯎꯅ ꯄꯥꯔꯇꯤ ꯑꯁꯤꯒꯤ MLAꯁꯤꯡ ꯑꯃꯗꯤ BJPꯒ ꯆꯠꯃꯤꯟꯅꯔꯤꯕ ꯄꯥꯔꯇꯤꯁꯤꯡꯒꯤ MLAꯁꯤꯡ ꯗꯤꯜꯂꯤꯗ ꯄꯥꯏꯁꯤꯟꯅꯈ꯭ꯔꯦ꯫ ꯊꯥꯖꯕ ꯌꯥꯕ ꯄꯥꯎꯒꯤ ꯃꯇꯨꯡ ꯏꯟꯅ, ꯃꯅꯤꯄꯨꯔꯗ ꯊꯝꯂꯛꯈꯤꯕ ꯄ꯭ꯔꯁꯤꯗꯦꯟꯠ ꯔꯨꯜꯒꯤ ꯃꯇꯝ ꯊꯥ ꯑꯁꯤꯒꯤ 13ꯗ ꯂꯣꯏꯔꯒꯗꯕꯅ, ꯍꯥꯏꯔꯤꯕ ꯃꯇꯝ ꯑꯁꯤꯒꯤ ꯃꯅꯨꯡꯗ ꯁ꯭ꯇꯦꯠ ꯑꯁꯤꯗ ꯄꯣꯄꯨꯂꯔ ꯒꯣꯚꯔꯟꯃꯦꯟꯠ ꯑꯃ ꯁꯦꯝꯍꯧꯗ꯭ꯔꯕꯗꯤ ꯀꯣꯟꯁꯇꯤꯇ꯭ꯌꯨꯁꯅꯦꯜ ꯀ꯭ꯔꯥꯏꯁꯤꯁ ꯑꯃ ꯊꯣꯛꯂꯛꯄ ꯌꯥꯕꯅ, ꯇꯉꯥꯏ ꯐꯗꯅ ꯑꯅꯧꯕ ꯂꯩꯉꯥꯛ ꯑꯃ ꯁꯦꯝꯅꯕꯒꯤ ꯃꯇꯥꯡꯗ ꯁꯦꯟꯇꯔꯅ MLAꯁꯤꯡ ꯑꯁꯤ ꯀꯧꯔꯛꯈꯤꯕꯅꯤ꯫ ꯁꯦꯟꯇꯔꯅ ꯂꯧꯈꯠꯂꯛꯄ ꯈꯣꯡꯊꯥꯡ ꯑꯁꯤꯒꯤ ꯃꯅꯨꯡ ꯆꯟꯅ BJPꯒꯤ ꯅꯣꯔꯊ ꯏꯁ꯭ꯠ ꯏꯟꯆꯥꯔꯖ ꯗꯣꯛꯇꯔ ꯁꯝꯕꯤꯠ ꯄꯥꯇ꯭ꯔ BJPꯒꯤ MLAꯁꯤꯡ ꯑꯃꯗꯤ ꯃꯁꯤꯒ ꯆꯠꯃꯤꯟꯅꯔꯤꯕ ꯄꯥꯔꯇꯤꯁꯤꯡꯒꯤ MLAꯁꯤꯡ ꯉꯁꯤ ꯐꯦꯕ꯭ꯔꯨꯋꯥꯔꯤ 1ꯗ ꯗꯤꯜꯂꯤꯗ ꯌꯧꯔꯛꯅꯕ ꯈꯪꯍꯜꯂꯛꯈꯤꯕꯅꯤ꯫ ꯈꯪꯍꯜꯂꯛꯄ ꯑꯗꯨꯒꯤ ꯃꯇꯨꯡ ꯏꯟꯅ, BJP Manipur ꯄ꯭ꯔꯗꯦꯁꯀꯤ ꯄ꯭ꯔꯁꯤꯗꯦꯟꯠ ꯑꯦ ꯁꯔꯗꯥ ꯌꯥꯎꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯁꯨꯡ ꯄꯥꯔꯇꯤ ꯑꯁꯤꯒꯤ MLAꯁꯤꯡ ꯂꯣꯏꯅꯅ BJPꯒ ꯆꯠꯃꯤꯟꯅꯔꯤꯕ ꯄꯥꯔꯇꯤꯁꯤꯡꯒꯤ MLAꯁꯤꯡꯁꯨ ꯉꯁꯤ ꯗꯤꯜꯂꯤꯒꯤꯗꯃꯛ ꯏꯝꯐꯥꯜ ꯊꯥꯗꯣꯛꯈꯤꯕꯅꯤ꯫ ꯉꯁꯤ ꯏꯝꯐꯥꯜ ꯊꯥꯗꯣꯛꯈ꯭ꯔꯕꯁꯤꯡ ꯑꯗꯨꯗ BJP Manipur ꯄ꯭ꯔꯗꯦꯁꯀꯤ ꯄ꯭ꯔꯁꯤꯗꯦꯟꯠ ꯑꯦ ꯁꯔꯗꯥ, ꯁ꯭ꯄꯤꯀꯔ Th ꯁꯇ꯭ꯌꯕ꯭ꯔꯇ, ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟ, ꯁꯤꯡꯖꯃꯩ ꯀꯦꯟꯗ꯭ꯔꯒꯤ MLA ꯋꯥꯏ ꯈꯦꯝꯆꯥꯟ, ꯊꯣꯡꯖꯨ ꯀꯦꯟꯗ꯭ꯔꯒꯤ MLA ꯊꯣꯉꯥꯝ ꯕꯤꯁ꯭ꯋꯖꯤꯠ, ꯕꯤꯁꯅꯨꯄꯨꯔꯒꯤ MLA ꯒꯣꯕꯤꯟꯗꯥꯁ ꯀꯣꯟꯊꯧꯖꯝ, ꯈꯨꯔꯥꯏ ꯀꯦꯟꯗ꯭ꯔꯒꯤ MLA L ꯁꯨꯁꯤꯟꯗ꯭ꯔꯣ, ꯂꯝꯂꯥꯏ ꯀꯦꯟꯗ꯭ꯔꯒꯤ MLA Kh Ibomcha, ꯂꯝꯁꯥꯡ ꯀꯦꯟꯗ꯭ꯔꯒꯤ MLA ꯁꯣꯔꯣꯛꯈꯥꯏꯕꯝ ꯔꯥꯖꯦꯟ, ꯑꯣꯏꯅꯥꯝ ꯀꯦꯟꯗ꯭ꯔꯒꯤ MLA ꯏꯔꯦꯡꯕꯝ ꯅꯂꯤꯅꯤ, ꯃꯌꯥꯡ ꯏꯝꯐꯥꯜꯒꯤ MLA ꯀꯣꯡꯈꯥꯝ ꯔꯕꯤꯟꯗ꯭ꯔꯣ, ꯁꯦꯛꯃꯥꯏꯒꯤ MLA ꯍꯩꯈꯥꯝ ꯗꯤꯡꯒꯣ, ꯄꯥꯠꯁꯣꯏꯒꯤ MLA ꯁꯄꯝ ꯀꯨꯟꯖꯀꯤꯁꯣꯔ, ꯀꯩꯁꯥꯝꯊꯣꯡꯒꯤ MLA ꯁꯄꯝ ꯅꯤꯁꯤꯀꯥꯟꯇ, ꯀꯨꯝꯕꯤꯒꯤ MLA ꯁꯅꯥꯁꯝ ꯄ꯭ꯔꯦꯝꯆꯟꯗ꯭ꯔꯅꯤ꯫ ꯇꯥꯃꯩꯒꯤ MLA ꯑꯋꯥꯡꯕ ꯅ꯭ꯌꯨꯃꯥꯏ, ꯂꯪꯊꯕꯥꯜꯒꯤ MLA ꯀꯔꯝ ꯁ꯭ꯌꯥꯝ, ꯋꯥꯕꯒꯥꯏꯒꯤ MLA ꯎꯁꯝ ꯗꯦꯕꯦꯟ, ꯊꯥꯡꯒꯒꯤ MLA ꯇꯣꯡꯕ꯭ꯔꯝ ꯔꯕꯤꯟꯗ꯭ꯔꯣ, ꯅꯥꯎꯔꯤꯌꯥ ꯄꯥꯈꯪꯂꯥꯛꯄ ꯀꯦꯟꯗ꯭ꯔꯒꯤ MLA Soraisam KB, ꯐꯨꯡꯌꯔꯒꯤ MLA ꯂꯩꯁꯤꯌꯣ ꯀꯩꯁꯤꯡ, ꯀꯩꯔꯥꯎꯒꯤ MLA ꯂꯧꯔꯦꯝꯕꯝ ꯔꯥꯃꯦꯁꯣꯔ, ꯈꯦꯇ꯭ꯔꯤꯒꯥꯎꯒꯤ MLA Nurul Hasan, ꯋꯥꯡꯒꯣꯏꯒꯤ MLA Khuraijam ꯂꯣꯀꯦꯟ, ꯇꯃꯦꯡꯂꯣꯡꯒꯤ MLA ꯖꯥꯡꯍꯦꯝꯂꯨꯞ ꯄꯥꯟꯃꯩ, ꯋꯥꯡꯖꯤꯡ ꯇꯦꯟꯊꯥꯒꯤ MLA ꯄꯥꯎꯅꯝ ꯕ꯭ꯔꯣꯖꯦꯟ, ꯍꯤꯌꯥꯡꯂꯝꯒꯤ MLA doctor ꯋꯥꯏ ꯔꯥꯙꯦꯁ꯭ꯌꯥꯝ, ꯍꯩꯔꯣꯛꯀꯤ MLA Th Radheshyam, ꯅꯨꯡꯕꯥꯒꯤ MLA ꯗꯤꯡꯒꯥꯡꯂꯨꯡ ꯒꯥꯡꯃꯩ, ꯀꯥꯔꯣꯡꯒꯤ MLA ꯀꯣꯃꯣꯁꯥ, ꯆꯤꯉꯥꯏꯒꯤ MLA ꯈꯥꯁꯨꯝꯕꯁꯨꯝ, NPPꯒꯤ ꯄ꯭ꯔꯁꯤꯗꯦꯟꯠ ꯂꯨꯔꯍꯣ ꯐꯣꯖꯤꯅꯤ꯫ ꯉꯁꯤ ꯑꯦꯌꯥꯔꯄꯣꯔꯠꯇ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏ, ꯉꯁꯤꯒꯤ ꯗꯤꯜꯂꯤꯒꯤ ꯈꯣꯡꯆꯠ ꯑꯁꯤ NDAꯒꯤ ꯄꯥꯔꯠꯅꯔ ꯃꯦꯝꯕꯔꯁꯤꯡ ꯂꯣꯏꯅꯃꯛ ꯀꯧꯔꯛꯄꯗꯒꯤ ꯁꯔꯨꯛ ꯌꯥꯕ ꯆꯠꯄꯅꯤ꯫ ꯍꯥꯟꯅ ꯃꯃꯥꯡꯗꯁꯨ BJPꯒꯤ ꯃꯦꯝꯕꯔꯁꯤꯡ ꯇꯣꯉꯥꯟꯅ ꯀꯧꯔꯛꯄꯗꯒꯤ ꯋꯥꯔꯤ ꯁꯥꯟꯅꯈꯤꯕꯁꯨ ꯂꯩꯈ꯭ꯔꯦ꯫ ꯑꯗꯨꯕꯨ ꯉꯁꯤꯒꯤ ꯈꯣꯡꯆꯠ ꯑꯁꯤꯅ ꯄꯣꯖꯤꯇꯤꯚ ꯑꯥꯎꯠꯀꯝ ꯂꯥꯛꯀꯅꯤ ꯍꯥꯏꯕ ꯊꯥꯖꯩ ꯑꯃꯗꯤ ꯃꯤꯌꯥꯝꯅꯁꯨ ꯊꯥꯖꯕ ꯊꯝꯁꯤ꯫ ꯁꯦꯟꯇꯔ ꯂꯩꯉꯥꯛꯅꯁꯨ ꯊꯦꯡꯅꯔꯤꯕ ꯈꯨꯗꯣꯡꯆꯥꯗꯕ ꯑꯁꯤ ꯀꯣꯛꯅꯅꯕ ꯑꯋꯥꯕ ꯀꯌꯥ ꯑꯃ ꯀꯣꯛꯅꯕ ꯇꯞꯅ ꯇꯞꯅ ꯍꯣꯠꯅꯔꯤ ꯍꯥꯏꯅꯁꯨ ꯐꯣꯡꯗꯣꯛꯂꯝꯈꯤ꯫ ꯎꯈ꯭ꯔꯨꯜ ꯂꯝꯕꯤꯗ ꯄꯨꯡ 72ꯒꯤ ꯕꯟ ꯇꯧꯒꯗꯧꯔꯤ꯫ ꯅꯦꯁꯅꯦꯜ ꯍꯥꯏꯋꯦ 202 ꯄꯥꯛꯊꯣꯛꯄꯗ ꯂꯝ ꯂꯧꯁꯤꯟꯈꯤꯕ ꯎꯈ꯭ꯔꯨꯜ ꯗꯤꯁꯇ꯭ꯔꯤꯛꯀꯤ ꯍꯣꯡꯕꯨꯡ, ꯁꯪꯁꯛ ꯂꯨꯡꯍꯣꯟ, ꯁꯪꯁꯛ ꯈꯨꯂꯦꯟ ꯑꯃꯁꯨꯡ ꯍꯊꯥ ꯚꯤꯂꯦꯖꯀꯤ ꯈꯨꯟꯖꯥꯁꯤꯡꯗ ꯂꯩꯉꯥꯛꯅ ꯃꯈꯣꯏꯒꯤ ꯂꯝꯒꯤ ꯀꯝꯄꯦꯟꯁꯦꯁꯟ ꯄꯤꯊꯣꯛꯇꯅ ꯂꯩꯕꯒꯤ ꯃꯥꯌꯣꯛꯇ ꯊꯥ ꯑꯁꯤꯒꯤ 4ꯒꯤ ꯑꯍꯤꯡ ꯅꯣꯡꯌꯥꯏꯗꯒꯤ ꯊꯥ ꯑꯁꯤꯒꯤ 6ꯀꯤ ꯑꯍꯤꯡ ꯅꯣꯡꯌꯥꯏ ꯐꯥꯎꯕ ꯅꯦꯁꯅꯦꯜ ꯍꯥꯏꯋꯦ 202ꯗ ꯄꯨꯡ 72 ꯕꯟ ꯀꯧꯈ꯭ꯔꯦ꯫ ꯅꯦꯁꯅꯦꯜ ꯍꯥꯏꯋꯦ ꯑꯁꯤꯒꯤ ꯎꯈ꯭ꯔꯨꯜꯒꯤ ꯐꯤꯜꯝ ꯀꯣꯔꯅꯔꯗꯒꯤ ꯆꯣꯏꯊꯔ ꯖꯪꯁꯟ ꯐꯥꯎꯕ ꯂꯝꯕꯤ ꯑꯁꯤ ꯊꯤꯡꯕꯒꯤ ꯈꯣꯡꯖꯪ ꯆꯪꯁꯤꯟꯒꯅꯤ꯫ ꯅꯦꯁꯅꯦꯜ ꯍꯥꯏꯋꯦ ꯑꯁꯤ ꯄꯥꯛꯊꯣꯔꯛꯄꯗ ꯍꯥꯏꯔꯤꯕ ꯂꯝꯕꯤ ꯁꯔꯨꯛ ꯑꯁꯤꯒꯤ ꯅꯥꯛꯌꯦꯠꯇ ꯂꯩꯔꯤꯕ ꯈꯨꯜꯒꯤ ꯈꯨꯟꯖꯥꯁꯤꯡꯗꯒꯤ ꯂꯧꯁꯤꯟꯈꯤꯕ ꯂꯝꯒꯤ ꯀꯝꯄꯦꯟꯁꯦꯁꯟ ꯄꯤꯊꯣꯛꯇꯅ ꯂꯩꯔꯤꯕ ꯑꯁꯤ ꯑꯊꯨꯕ ꯃꯇꯝꯗ ꯄꯤꯊꯣꯛꯅꯕ ꯈꯨꯟꯖꯥꯁꯤꯡꯅ ꯖꯅꯋꯥꯔꯤ 28ꯗ ꯎꯈ꯭ꯔꯨꯜꯒꯤ ꯗꯤꯄꯨꯇꯤ ꯀꯃꯤꯁꯅꯔꯗ ꯑꯏꯕ ꯆꯦꯔꯣꯜ ꯑꯃ ꯄꯤꯗꯨꯅ ꯇꯛꯁꯤꯟꯕꯒ ꯂꯣꯏꯅꯅ ꯂꯝꯕꯤ ꯊꯤꯡꯕꯒꯤ ꯈꯣꯡꯖꯪ ꯆꯪꯁꯤꯜꯂꯒꯅꯤ ꯍꯥꯏꯅꯁꯨ ꯈꯪꯍꯟꯈꯤꯕꯅꯤ꯫ ꯂꯝꯕꯤ ꯑꯁꯤ ꯄꯥꯛꯊꯣꯛꯄꯒꯤ ꯊꯕꯛ ꯀꯨꯝꯖꯥ ꯏꯪ 2018ꯗꯒꯤ ꯍꯧꯈꯤꯕꯅꯤ꯫ ꯂꯝꯕꯤ ꯄꯥꯛꯊꯣꯛꯅꯕ ꯂꯝ ꯂꯧꯁꯤꯟꯕꯒꯤ ꯊꯕꯛ ꯃꯄꯨꯡ ꯐꯥꯅ ꯂꯣꯏꯈ꯭ꯔꯕꯁꯨ ꯆꯍꯤ ꯀꯌꯥ ꯑꯁꯤ ꯈꯨꯟꯖꯥꯁꯤꯡꯗ ꯂꯝꯒꯤ ꯀꯝꯄꯦꯟꯁꯦꯁꯟ ꯂꯩꯉꯥꯛꯅ ꯄꯤꯊꯣꯛꯇꯅ ꯂꯥꯛꯂꯤ ꯍꯥꯏꯅ ꯈꯨꯟꯖꯥꯁꯤꯡꯅ ꯄꯦꯟꯗꯕ ꯐꯣꯡꯗꯣꯛꯄꯒ ꯂꯣꯏꯅꯅ ꯊꯥ ꯑꯁꯤꯒꯤ 3 ꯐꯥꯎꯕꯒꯤ ꯃꯅꯨꯡꯗ ꯀꯝꯄꯦꯟꯁꯦꯁꯟ ꯄꯤꯊꯣꯛꯄꯒꯤ ꯃꯇꯥꯡꯗ ꯂꯩꯉꯥꯛꯅ ꯊꯥꯖꯕ ꯄꯤꯒꯗꯕꯅꯤ ꯍꯥꯏꯅꯁꯨ ꯐꯣꯡꯗꯣꯔꯛꯂꯤ꯫ ꯃꯤꯇꯣꯞ ꯈꯟꯗꯣꯛꯇ꯭ꯔꯤꯕ ꯐꯥꯎꯕ ꯇꯪꯗꯨ ꯂꯩꯇꯥꯕ ꯄꯨꯔꯛꯄ ꯉꯝꯂꯣꯏ, ꯃꯩꯇꯩ ꯂꯤꯄꯨꯟ꯫ ꯂꯝꯗꯝꯁꯤꯗ ꯅꯔꯣꯜ ꯆꯪꯁꯤꯜꯂꯛꯈ꯭ꯔꯕ ꯃꯤꯇꯣꯞꯁꯤꯡ ꯃꯄꯨꯡ ꯐꯥꯅ ꯈꯟꯗꯣꯛꯇ꯭ꯔꯤꯕ ꯐꯥꯎꯕ ꯇꯪꯗꯨ ꯂꯩꯇꯥꯕ ꯄꯨꯔꯛꯄ ꯉꯝꯂꯣꯏ ꯍꯥꯏꯅ ꯃꯩꯇꯩ ꯂꯤꯄꯨꯟꯒꯤ ꯂꯨꯆꯤꯡ ꯄꯨꯔꯦꯜ ꯍꯩꯁꯅꯥꯝ ꯁꯤꯂꯥꯟ ꯃꯉꯥꯡꯅ ꯐꯣꯡꯗꯣꯛꯈ꯭ꯔꯦ꯫ ꯍꯥꯏꯔꯤꯕ ꯋꯥꯐꯝ ꯑꯁꯤ ꯃꯩꯇꯩ ꯂꯤꯄꯨꯟꯒꯤ ꯅꯧꯅ ꯊꯧ ꯄꯨꯔꯕ ꯊꯧꯃꯤꯁꯤꯡꯅ ꯀꯪꯂꯥꯗ ꯊꯧꯅꯤꯕꯒ ꯃꯔꯤ ꯂꯩꯅꯅ ꯐꯣꯡꯗꯣꯛꯈꯤꯕꯅꯤ꯫ ꯊꯧꯔꯝ ꯑꯗꯨꯒ ꯃꯔꯤ ꯂꯩꯅꯅ ꯁꯤꯂꯥꯟꯅ ꯃꯈꯥ ꯇꯥꯅ ꯍꯥꯏ, ꯃꯩꯍꯧꯔꯣꯜꯗꯒꯤ ꯂꯝꯗꯝ ꯑꯁꯤꯗ ꯂꯩꯃꯤꯟꯅꯔꯛꯂꯕ ꯃꯤꯑꯣꯏꯁꯤꯡ ꯅꯠꯇꯕ ꯐꯨꯔꯨꯞ ꯃꯥꯟꯅꯩ ꯍꯥꯏꯗꯨꯅ ꯃꯄꯥꯟꯗꯒꯤ ꯀꯧꯁꯤꯜꯂꯛꯄ ꯃꯤꯑꯣꯏꯁꯤꯡ ꯀꯥ ꯍꯦꯟꯅ ꯋꯥꯡꯈꯠꯂꯛꯄꯅ ꯉꯁꯤ ꯑꯩꯈꯣꯏꯅ ꯈꯨꯗꯣꯡꯊꯤꯕ ꯃꯥꯌꯣꯛꯅꯔꯛꯄꯅꯤ꯫ ꯍꯧꯖꯤꯛ ꯂꯩꯉꯥꯛ ꯁꯦꯝꯅꯕ ꯀꯟꯅ ꯍꯣꯠꯅꯔꯤꯕꯁꯤ ꯀꯔꯤꯒꯨꯝꯕ ꯑꯅꯧꯕ ꯂꯨꯆꯤꯡꯕ ꯑꯃ ꯈꯟꯗꯨꯅ ꯂꯩꯉꯥꯛ ꯁꯦꯝꯂꯛꯂꯕꯁꯨ NRC ꯆꯠꯅꯍꯟꯗꯨꯅ ꯃꯤꯇꯣꯞ ꯈꯟꯗꯣꯛꯄ, ꯔꯤꯖꯥꯔꯚ ꯐꯣꯔꯦꯁ ꯀꯟꯕ ꯌꯥꯎꯅ ꯌꯦꯜꯍꯧꯃꯤ ꯄꯨꯝꯕ ꯅꯨꯡꯁꯤ ꯆꯥꯟꯅꯅ ꯂꯩꯃꯤꯟꯅꯍꯟꯕ ꯉꯝꯒꯗꯕ ꯂꯨꯆꯤꯡꯕ ꯑꯣꯏꯕ ꯃꯊꯧ ꯇꯥꯏ꯫ ꯏꯂꯤꯒꯦꯜ ꯏꯃꯤꯒ꯭ꯔꯦꯟꯠꯁꯤꯡꯒꯤ ꯃꯁꯤꯡ ꯑꯁꯤ ꯍꯦꯟꯒꯠꯂꯛꯄꯗꯒꯤ ꯃꯅꯤꯄꯨꯔꯒꯤ ꯐꯤꯕꯝ ꯑꯁꯤ ꯑꯣꯏꯔꯛꯄꯅꯤ ꯍꯥꯏꯕ ꯋꯥꯐꯝ ꯊꯝꯂꯗꯨꯅ, ꯊꯣꯛꯂꯤꯕ ꯏꯔꯥꯡ ꯑꯁꯤꯅ ꯃꯔꯝ ꯑꯣꯏꯔꯒ ꯉꯁꯤ ꯐꯥꯎꯕ ꯃꯌꯨꯝꯗ ꯍꯟꯖꯤꯟꯕ ꯉꯝꯗꯅ ꯂꯩꯔꯤꯕ IDPꯁꯤꯡ ꯃꯌꯨꯝꯗ ꯑꯊꯨꯕꯗ ꯍꯟꯖꯤꯟꯍꯟꯅꯅꯕ ꯂꯩꯉꯥꯛꯅ ꯍꯣꯠꯅꯒꯗꯕꯅꯤ ꯍꯥꯏꯕ ꯋꯥꯐꯝꯁꯤꯡ ꯊꯝꯈꯤ꯫ ꯉꯁꯤꯒꯤ ꯊꯧꯅꯤ ꯊꯧꯔꯝ ꯑꯗꯨꯗ ꯃꯩꯇꯩ ꯂꯤꯄꯨꯟꯒꯤ ꯊꯧꯃꯤ 200ꯔꯣꯝ ꯍꯦꯟꯕꯅ ꯁꯔꯨꯛ ꯌꯥꯈꯤ꯫ 1962ꯒꯤ ꯄꯇꯥꯗ ꯌꯨꯝꯐꯝ ꯑꯣꯏꯔꯒ ꯇꯨꯔꯦꯜ ꯇꯣꯔꯕꯥꯟ ꯈꯨꯞꯆꯤꯜꯂꯤꯕꯁꯤꯡ ꯗꯤꯃꯥꯔꯀꯦꯁꯟ ꯇꯧꯅꯕ ꯈꯨꯜ ꯇꯔꯨꯛꯅ ꯂꯩꯉꯥꯛꯇ ꯇꯛꯁꯤꯜꯂꯛꯂꯤ꯫ ꯏꯪ 1962ꯒꯤ ꯄꯇꯥꯗ ꯌꯨꯝꯐꯝ ꯑꯣꯏꯔꯒ ꯏꯝꯐꯥꯜ ꯇꯨꯔꯦꯜꯒꯤ ꯁꯔꯨꯛ ꯑꯃ ꯑꯣꯏꯔꯤꯕ ꯀꯣꯏꯔꯦꯡꯒꯩ ꯊꯣꯡꯗꯒꯤ ꯅꯤꯜꯀꯨꯊꯤ ꯊꯣꯡ ꯐꯥꯎꯕꯒꯤ ꯇꯨꯔꯦꯜ ꯇꯣꯔꯕꯥꯟ ꯈꯨꯞꯆꯤꯜꯂꯤꯕꯁꯤꯡ ꯗꯤꯃꯥꯔꯀꯦꯁꯟ ꯇꯧꯕꯤꯌꯨ ꯍꯥꯏꯅ ꯈꯨꯜ ꯇꯔꯨꯛ, ꯀꯩꯀꯣꯟ, ꯅꯤꯜꯀꯨꯊꯤ, ꯈꯣꯡꯍꯥꯝꯄꯥꯠ ꯈꯨꯅꯧ, ꯈꯣꯡꯍꯥꯝꯄꯥꯠ ꯈꯨꯂꯦꯟ, ꯃꯟꯇ꯭ꯔꯤ ꯂꯩꯀꯥꯏ ꯑꯃꯗꯤ ꯈꯣꯡꯍꯥꯝꯄꯥꯠ ꯃꯌꯥꯏ ꯂꯩꯀꯥꯏꯒꯤ ꯈꯨꯟꯖꯥꯁꯤꯡꯅ ꯃꯅꯤꯄꯨꯔ ꯂꯩꯉꯥꯛꯇ ꯇꯛꯁꯤꯜꯂꯛꯂꯤ꯫ ꯉꯁꯤ ꯈꯨꯡꯒꯪ ꯇꯔꯨꯛ ꯑꯁꯤꯒꯤ ꯈꯨꯟꯖꯥꯁꯤꯡꯒ ꯄꯥꯎꯃꯤꯁꯤꯡꯒ ꯎꯅꯕ ꯑꯃꯗ ꯀꯩꯀꯣꯜ ꯁꯦꯡꯕ ꯁꯒꯠ ꯅꯨꯄꯤ ꯂꯨꯞꯀꯤ ꯁꯦꯀ꯭ꯔꯦꯇꯔꯤ S ꯃꯪꯒꯤꯁꯅꯥꯅ ꯍꯥꯏ, ꯏꯝꯐꯥꯜ ꯇꯨꯔꯦꯜꯒꯤ ꯁꯔꯨꯛ ꯑꯃ ꯑꯣꯏꯔꯤꯕ ꯀꯣꯏꯔꯦꯡꯒꯩ ꯊꯣꯡꯗꯒꯤ ꯅꯤꯜꯀꯨꯊꯤ ꯊꯣꯡ ꯐꯥꯎꯕꯒꯤ ꯃꯔꯛꯇ ꯂꯩꯔꯤꯕ ꯇꯨꯔꯦꯜ ꯇꯣꯔꯕꯥꯟꯁꯤꯡꯗ ꯂꯝ ꯈꯣꯞꯆꯤꯟꯗꯨꯅ ꯂꯅꯥꯏ ꯀꯟꯁꯇ꯭ꯔꯛꯁꯟꯁꯤꯡ ꯄꯥꯏꯈꯠꯂꯛꯄꯅ ꯃꯔꯝ ꯑꯣꯏꯔꯒ ꯇꯨꯔꯦꯜ ꯈꯣꯡꯅꯨꯡ ꯈꯣꯝꯖꯤꯜꯂꯛꯄ ꯑꯃꯗꯤ ꯇꯨꯔꯦꯜ ꯄꯤꯛꯁꯤꯜꯂꯛꯄꯗꯒꯤ ꯅꯣꯡꯖꯨ ꯊꯥꯗ ꯈꯨꯜ ꯇꯔꯨꯛ ꯑꯁꯤꯒꯤ ꯑꯀꯣꯏꯕꯗ ꯇꯣꯏꯅ ꯏꯁꯤꯡ ꯏꯆꯥꯎꯒꯤ ꯑꯋꯥꯕ ꯃꯥꯌꯣꯛꯅꯔꯤ꯫ ꯃꯔꯝ ꯑꯁꯤꯅ ꯏꯪ 1962ꯒꯤ ꯄꯇꯥꯗ ꯌꯨꯝꯐꯝ ꯑꯣꯏꯔꯒ ꯂꯩꯉꯥꯛꯅ ꯗꯤꯃꯥꯔꯀꯦꯁꯟ ꯇꯧꯕꯤꯌꯨ꯫ ꯍꯤꯔꯝ ꯑꯁꯤꯒꯤ ꯃꯇꯥꯡꯗ ꯃꯃꯥꯡꯗꯁꯨ ꯈꯨꯜ ꯇꯔꯨꯛꯀꯤ ꯈꯨꯟꯖꯥꯁꯤꯡꯒꯤ ꯃꯥꯏꯀꯩꯗꯒꯤ ꯒꯣꯚꯔꯅꯔ ꯌꯥꯎꯅ ꯃꯔꯤ ꯂꯩꯅꯕ ꯂꯣꯏꯁꯪꯁꯤꯡꯗ ꯑꯏꯕ ꯆꯦꯔꯣꯜ ꯀꯌꯥ ꯄꯤꯁꯤꯟꯗꯨꯅ ꯇꯛꯁꯤꯟꯕ ꯂꯩꯈ꯭ꯔꯦ꯫ ꯑꯗꯨꯕꯨ ꯉꯁꯤ ꯐꯥꯎꯕ ꯊꯕꯛꯇꯨ ꯑꯣꯟꯊꯣꯛꯇꯅ ꯂꯩꯔꯤ꯫ ꯃꯔꯝ ꯑꯁꯤꯅ ꯈꯨꯟꯖꯥꯁꯤꯡꯒꯤ ꯑꯋꯥꯕꯁꯤ ꯎꯕꯤꯗꯨꯅ ꯑꯊꯨꯕꯗ ꯃꯅꯤꯄꯨꯔ ꯂꯩꯉꯥꯛꯅ ꯃꯤꯠꯌꯦꯡ ꯆꯪꯗꯨꯅ ꯂꯝ ꯈꯣꯞꯆꯤꯜꯂꯤꯕꯁꯤꯡ ꯇꯥꯛꯊꯣꯛꯄꯤꯌꯨ ꯍꯥꯏꯈꯤ꯫ ꯃꯤꯌꯥꯝꯕꯨ ꯀꯣꯀꯣꯃꯤꯅ ꯊꯥꯒꯠꯂꯛꯂꯤ꯫ ꯃꯅꯤꯄꯨꯔ ꯀꯟꯕ ꯈꯣꯡꯆꯠ ꯃꯄꯨꯡ ꯐꯥꯍꯟꯈꯤꯕꯒꯤꯗꯃꯛ ꯀꯣꯀꯣꯃꯤꯅ ꯂꯝꯗꯝ ꯑꯁꯤꯒꯤ ꯃꯤꯌꯥꯝꯕꯨ ꯊꯥꯒꯠꯄ ꯐꯣꯡꯗꯣꯔꯛꯂꯤ꯫ ꯀꯣꯀꯣꯃꯤꯒꯤ IPR sub ꯀꯃꯤꯇꯤꯒꯤ ꯀꯟꯚꯦꯅꯔꯒꯤ ꯐꯤꯖꯝ ꯁ꯭ꯌꯥꯝꯆꯥꯅ ꯊꯥꯗꯣꯔꯛꯄ ꯆꯦꯔꯣꯜ ꯑꯃꯅ ꯍꯥꯏ, ꯀꯨꯝꯖꯥ ꯏꯪ 2023ꯒꯤ ꯃꯦ 3ꯗꯒꯤ ꯍꯧꯔꯛꯈꯤꯕ ꯏꯔꯥꯡꯅ ꯃꯔꯝ ꯑꯣꯏꯔꯒ ꯃꯤꯑꯣꯏ ꯀꯌꯥ ꯃꯌꯨꯝꯗ ꯍꯟꯖꯤꯟꯕ ꯉꯝꯗꯅ ꯂꯩꯕꯒ ꯂꯣꯏꯅꯅ ꯅꯦꯁꯅꯦꯜ ꯍꯥꯏꯋꯦꯁꯤꯡꯗ ꯑꯀꯤ ꯑꯈꯪ ꯌꯥꯎꯗꯅ ꯆꯠꯊꯣꯛ ꯆꯠꯁꯤꯟ ꯇꯧꯕ ꯌꯥꯍꯟꯗꯅ ꯂꯩꯔꯛꯂꯤ꯫ ꯏꯟꯗꯤꯌꯟ ꯀꯣꯟꯁꯇꯤꯇ꯭ꯌꯨꯁꯟꯅ ꯄꯤꯕ ꯐꯟꯗꯥꯃꯦꯟꯇꯦꯜ ꯔꯥꯏꯠ ꯀꯌꯥ ꯃꯤꯌꯥꯝꯗ ꯐꯪꯍꯜꯂꯛꯇꯕ ꯇꯥꯟꯐꯝ ꯑꯁꯤꯗ ꯏꯔꯝꯗꯝ ꯀꯟꯅꯕꯒꯤꯗꯃꯛ ꯂꯨꯞꯁꯤꯡ ꯄꯨꯟꯁꯤꯜꯂꯨ ꯍꯥꯏꯕ ꯃꯤꯌꯥꯝꯒꯤ ꯈꯣꯜꯂꯥꯎ ꯏꯀꯥꯏ ꯈꯨꯝꯅꯕꯒ ꯂꯣꯏꯅꯅ ꯂꯨꯞ 60 ꯍꯦꯟꯕꯅ ꯄꯨꯟꯁꯤꯟꯗꯨꯅ ꯁꯦꯝꯈꯤꯕ ꯀꯣꯀꯣꯃꯤꯅ ꯏꯔꯩꯄꯥꯛ ꯀꯟꯖꯅꯕꯒꯤꯗꯃꯛ ꯂꯧꯈꯠꯂꯛꯄ ꯊꯧꯔꯥꯡꯗ ꯃꯄꯨꯡ ꯐꯥꯅ ꯁꯧꯒꯠꯂꯛꯄꯒꯤꯗꯃꯛ ꯏꯔꯩꯆꯥ ꯄꯨꯝꯅꯃꯛꯀꯤ ꯃꯐꯝꯗ ꯏꯀꯥꯏ ꯈꯨꯝꯅꯕ ꯎꯠꯆꯔꯤ꯫ ꯃꯤꯌꯥꯝꯒꯤ ꯃꯤꯐꯝꯗ ꯁꯔꯨꯛ ꯌꯥꯕ ꯉꯝꯈꯤꯗꯕꯁꯤꯡꯒꯤ ꯂꯥꯏꯚ ꯑꯣꯏꯅ ꯏ-ꯄꯥꯎ ꯌꯧꯍꯟꯈꯤꯕ ꯅꯦꯁꯅꯦꯜ ꯑꯃꯗꯤ ꯁ꯭ꯇꯦꯠꯀꯤ ꯃꯤꯗꯤꯌꯥ, ꯇꯣꯉꯥꯟ ꯇꯣꯉꯥꯟꯕ ꯁꯣꯁꯤꯌꯦꯜ ꯄ꯭ꯂꯦꯠꯐꯣꯔꯝꯁꯤꯡꯗꯁꯨ ꯊꯥꯒꯠꯄ ꯐꯣꯡꯗꯣꯛꯅꯔꯤ꯫ ꯈꯣꯡꯆꯠ ꯑꯃꯗꯤ ꯃꯤꯐꯝ ꯃꯄꯨꯡ ꯐꯥꯅꯅꯕ ꯍꯣꯠꯅꯕꯗ ꯑꯆꯪꯕ ꯄꯣꯠꯂꯝ ꯄꯨꯊꯣꯛꯄꯤꯔꯛꯈꯤꯕ ꯇ꯭ꯔꯥꯟꯁꯄꯣꯔꯠ ꯁꯣꯁꯥꯏꯇꯤꯁꯤꯡ, ꯁꯦꯜ ꯑꯃꯗꯤ ꯄꯣꯠꯆꯩꯒꯤ ꯃꯇꯦꯡ ꯄꯥꯡꯕꯤꯔꯛꯄꯁꯤꯡ, medical department, Indian Red Cross Society ꯑꯃꯗꯤ ꯀ꯭ꯂꯤꯅꯤꯛꯁꯤꯡꯁꯨ ꯊꯥꯒꯠꯂꯛꯂꯤ꯫